ꯆꯍꯤ ꯆꯍꯤꯒꯤ ꯌꯥꯎꯁꯪ ꯁꯥꯕꯁꯦ ꯑꯗꯨꯝ ꯑꯩ ꯔꯦꯀꯣꯔꯗ ꯑꯗꯨꯝ ꯊꯝꯃꯤꯕ꯫ ꯕꯁ꯫ ꯅꯠꯇ꯭ꯔꯅꯦ? ꯌꯥꯏ, ꯌꯥꯏ, ꯌꯥꯏ꯫ 2018ꯒꯤ ꯌꯥꯎꯁꯪꯒꯤ ꯁꯥꯕꯒꯤ ꯅꯨꯃꯤꯠꯁꯤꯗ ꯔꯦꯀꯣꯔꯗꯤꯡ ꯇꯧꯕꯒꯤꯗꯃꯛ ꯁꯦꯝ ꯁꯥꯗꯨꯅ ꯂꯣꯏꯖꯔꯦ꯫ ꯌꯥꯎꯁꯪ ꯁꯥꯕ꯫ ꯑꯩꯒꯤ ꯊꯥꯡꯖꯧ ꯎꯕ꯭ꯔꯅꯦ, ꯊꯥꯡꯖꯧ? ꯑꯩꯗꯤ ꯐ꯭ꯔꯤꯖ ꯊꯝꯗꯣꯏꯔꯅꯦꯕ? ꯑꯣꯖꯥꯗ ꯗꯥꯏꯂꯣꯛ ꯇꯧꯒꯦ꯫ "ꯑꯦ, ꯁꯥꯔ, ꯅꯪ ꯆꯥꯛ ꯆꯥꯔꯕ꯭ꯔꯥ?" ꯑꯗꯨꯃꯥꯏꯅ ꯇꯧ꯫ ꯌꯦꯡꯉꯣ꯫ ꯀꯔꯤ, ꯀꯔꯤ, ꯑꯩ ꯀꯩꯅꯣ, ꯃꯣꯏ ꯄꯤꯖꯗ꯭ꯔꯣ ꯆꯥꯛ? ꯂꯥ, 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 ꯀꯩꯅꯣ ꯂꯥꯛꯑꯦ꯫ ꯅꯣꯏ ꯃꯅꯤꯄꯨꯔꯗ ꯉꯝꯒꯗ꯭ꯔꯥ ꯆꯠꯂꯒ? ꯁꯨꯃꯥꯏꯅ ꯇꯧꯕ ꯉꯝꯗ꯭ꯔꯦ꯫ ꯑꯣꯏꯗ ꯋꯥꯔꯤꯗꯨ ꯉꯝꯃꯤ, ꯁꯤ ꯕꯤꯖꯤꯅꯦꯁꯅꯤꯅꯦ꯫ ꯌꯨꯝꯒꯤ ꯁꯥꯏꯌꯦꯗꯣ ꯈꯪꯕ꯭ꯔꯥ? ꯃꯌꯥꯏꯁꯦ ꯑꯅꯤꯈꯛ ꯄꯨꯔꯛꯑꯣ꯫ ꯑꯅꯤꯈꯛ ꯄꯨꯔꯛꯑꯣ꯫ ꯑꯅꯤꯈꯛ ꯄꯨꯔꯛꯑꯣ꯫ ꯃꯝꯖꯥꯒ ꯀꯤꯟꯗꯕ꯫ ꯃꯝꯖꯥ꯫ ꯊꯨꯒꯥꯏꯐꯝ ꯂꯩꯕ ꯇꯥꯔꯁꯨ ꯅꯨꯡꯉꯥꯏꯅ ꯁꯨꯝ ꯂꯣꯏꯗꯣꯔꯤꯅꯤ꯫ ꯑꯗꯨ ꯌꯥꯏ꯫ ꯃꯣꯔꯅꯤꯡꯗꯣ ꯊꯋꯥꯏ ꯌꯥꯎꯕꯅꯦ ꯑꯗꯨꯁꯨ꯫ ꯑꯗꯨ ꯏꯁꯣꯔꯅ ꯈꯪꯉꯕ? ꯂꯥꯏꯒꯤ ꯃꯐꯝꯁꯤꯒ ꯆꯍꯤꯁꯦ ꯈꯨꯠ ꯑꯃ ꯊꯥꯍꯧꯔꯤꯁꯦ꯫ ꯑꯩꯗꯨ ꯑꯗꯤ ꯁꯣꯝ ꯂꯥꯛꯏꯅꯤꯅꯦ꯫ ꯁꯥꯗꯤ ꯁꯥꯗ꯭ꯔꯕꯣ? ꯁꯥꯗꯦ, ꯁꯥꯗꯦ꯫ ꯀꯩꯅꯣ, ꯄꯨꯟꯅ ꯊꯕꯛꯁꯦ ꯑꯩꯁꯦ ꯈꯨꯠ ꯑꯝꯇ ꯊꯥꯎ꯫ ꯄꯨꯟꯅ ꯊꯕꯛ ꯀꯌꯥ? ꯁꯤ ꯒꯥꯔꯤ ꯏꯕꯨꯡꯉꯣ ꯐꯝꯃꯒ ꯋꯥꯒꯤꯅꯤ꯫ ꯊꯥꯕꯤ ꯂꯣꯏꯔꯦ꯫ ꯈꯨꯠ ꯅꯥꯈꯤꯅꯤ ꯁꯣꯝ꯫ ꯈꯨꯠ ꯅꯥꯈꯤꯅꯤ꯫ ꯂꯩꯕꯥꯛ ꯂꯩꯁꯟ ꯑꯗꯨꯝ ꯑꯍꯣꯡ ꯊꯕꯛ ꯄꯨꯟꯅ ꯊꯕꯛ ꯈ꯭ꯋꯥꯏ ꯍꯦꯜꯂꯦ ꯄꯨꯟꯅꯁꯦ꯫ ꯃꯥꯏ ꯃꯈꯨꯠ ꯇꯧꯈ꯭ꯔꯦꯅꯦ꯫ ꯃꯅꯨꯡ ꯍꯥꯞꯆꯜꯂꯣ꯫ ꯃꯩ ꯆꯥꯛꯈ꯭ꯔꯕ ꯃꯗꯨꯁꯨ ꯀꯥꯟꯅꯍꯧꯔꯦ꯫ ꯃꯥꯒꯤ ꯄꯨꯔꯥ ꯀꯥꯟꯅꯔꯦ꯫ ꯊꯥꯕꯗ ꯐꯤꯅꯤꯁꯤꯡ ꯄꯤꯕꯗꯨꯅꯤꯅꯦ꯫ ꯀꯩꯅꯣ? ꯀꯩꯅꯣ? ꯇꯨ ꯇꯧꯃꯤꯅꯦ꯫ ꯑꯗꯨ ꯐꯨꯒꯦ ꯍꯥꯏꯕꯁꯤ ꯔꯦꯀꯣꯔꯗ ꯇꯧꯔꯤꯗꯣ꯫ ꯁꯣꯝꯗ ꯐꯨꯖꯟꯕꯅꯦ꯫ ꯃꯥ ꯅꯥꯝ, ꯅꯥꯝ, ꯃꯥ ꯅꯥꯝ ꯂꯧꯕꯩꯅꯤꯅꯦ꯫ हमको भी चांस दो ना। ꯑꯩ ꯑꯝꯇ ꯇꯧꯅ꯫ ꯅꯝ, ꯅꯝ ꯇꯧꯕ꯫ ꯅꯤꯡꯕꯅ ꯀꯩꯅꯣꯝ ꯇꯧꯔꯦꯗ, ꯄꯨꯟꯅꯦ ꯑꯩꯁꯨ ꯈꯔ ꯌꯥꯝ ꯐꯪꯉꯦ꯫ ꯁꯤ ꯉꯥꯏꯍꯥꯛ ꯅꯦꯠꯇ ꯊꯥꯗꯣꯔꯅꯤ ꯍꯧꯖꯤꯛ꯫ ꯌꯥꯔꯕꯣ? ꯎꯕ꯭ꯔꯣ, ꯎꯕ꯭ꯔꯣ? ꯇꯨ ꯃꯥ ꯂꯥꯖꯦ ꯍꯣꯔꯦ ꯍꯥꯏꯔꯣ꯫ ꯍꯣꯔꯤꯕꯣꯜ ꯂꯥꯖꯦ ꯍꯣꯔꯦ꯫ ꯈꯔ ꯍꯧꯅ ꯍꯥꯏꯌꯨ꯫ ꯍꯣꯔꯤꯕꯣꯜ ꯂꯥꯖꯦ ꯍꯣꯔꯦ꯫ ꯅꯪ ꯑꯃꯨꯛ ꯍꯥꯏꯌꯨ ꯌꯥ꯫ ꯊꯩ꯫ ꯍꯥꯏꯔꯒ ꯇꯧ꯫ ꯑꯟꯗꯨ꯫ ꯑꯦ, ꯑꯟꯗꯨ꯫ ꯑꯗ ꯑꯗꯨꯝ ꯇꯧꯔꯒꯦ꯫ ꯑꯗ ꯀꯥꯅꯤ ꯍꯥꯏꯗꯤ ꯅꯤꯅꯤ ꯍꯨꯝꯅꯤ ꯂꯦꯛꯂꯛꯀꯅꯤ꯫